ꯃꯦꯝꯃ ꯃꯆꯤꯟꯗ ꯁꯣꯜꯂꯤ꯫ ꯑꯁꯤꯅ ꯀꯔꯝꯕ ꯏꯃꯨꯡꯒꯤ ꯅꯤꯉꯣꯜ ꯑꯣꯏꯔꯤꯒꯕ? ꯃꯊꯪꯒꯤ ꯅꯨꯃꯤꯠꯅꯤ꯫ ꯆꯥꯎꯊꯣꯏ ꯅꯨꯄꯤ ꯆꯦꯜꯂꯛꯑꯦ ꯍꯥꯏꯕ ꯑꯗꯨꯗ ꯂꯩꯀꯥꯏꯒꯤ ꯃꯧ ꯈꯔ ꯃꯧ ꯌꯦꯡꯕ ꯂꯥꯛꯑꯝꯃꯤ꯫ ꯃꯧ ꯌꯦꯡꯕ ꯂꯥꯛꯂꯤꯕ ꯑꯗꯨꯒꯤ ꯃꯔꯛꯇ ꯃꯦꯝꯃꯒ ꯂꯨꯅ ꯇꯤꯟꯅꯖꯕꯤ ꯃꯤꯋꯥ ꯈꯔ ꯉꯥꯡꯅꯕ ꯑꯍꯜꯁꯤꯡ ꯑꯗꯨ ꯌꯥꯎꯔꯛꯈꯤ꯫ ꯔꯣꯃꯤ ꯑꯃꯗꯤ ꯁꯨꯅꯤꯇꯥ ꯃꯧꯒꯤ ꯀꯥꯗ ꯆꯪꯂꯛꯇꯨꯅ ꯃꯧ ꯌꯦꯡꯉꯤ꯫ ꯔꯣꯃꯤ ꯏꯕꯦꯝꯆꯥꯗ ꯌꯦꯡꯗꯨꯅ, "ꯃꯧꯗꯤ ꯑꯣꯟꯊꯣꯛꯅ ꯐꯖꯈ꯭ꯔꯦꯗ꯫ ꯀꯩ ꯃꯤꯡ ꯀꯧꯒꯦ ꯏꯃꯧꯕꯣ?" ꯏꯕꯦꯝꯆꯥ ꯅꯣꯛꯇꯨꯅ, "ꯏꯅꯦ, ꯏꯕꯦꯝꯆꯥ ꯀꯧꯏ, ꯑꯊꯥꯞꯄ ꯈꯨꯟꯗꯒꯤꯅꯤ꯫" "ꯐꯔꯦ ꯐꯔꯦ, ꯂꯩꯔꯣꯀꯣ ꯅꯦꯅꯥ ꯇꯥꯅ꯫ ꯏꯅꯦ ꯍꯣꯏꯅꯦ ꯅꯃꯥꯒ ꯋꯥꯔꯤ ꯈꯔ ꯁꯥꯔꯨꯈꯤꯒꯦ꯫" ꯔꯣꯃꯤ ꯑꯃꯗꯤ ꯁꯨꯅꯤꯇꯥ ꯃꯦꯝꯃꯒꯤ ꯀꯥꯗ ꯆꯪꯂꯛꯏ꯫ ꯃꯦꯝ ꯑꯗꯨ ꯏꯁꯥꯎ ꯁꯥꯎꯅ ꯂꯩꯔꯝꯃꯤ꯫ "ꯀꯩꯗꯧꯔꯦ ꯃꯦꯝꯃ, ꯏꯁꯥꯎ ꯁꯥꯎꯔꯤꯕꯗꯨꯗꯤ?" ꯑꯁꯥꯎꯕ ꯈꯣꯟꯐꯝꯗ, "ꯀꯔꯤꯒꯤ ꯑꯣꯏꯅꯤ ꯍꯥꯏꯒꯦ ꯁꯨꯅꯤꯇꯥ? ꯑꯍꯜꯁꯨ ꯌꯥꯏꯃꯁꯨꯅꯦ ꯖꯨꯠ ꯆꯥꯕ ꯏꯃꯨꯡꯗꯒꯤꯅꯦ ꯑꯃꯠꯇꯒꯤ ꯑꯣꯏꯗꯦ꯫ ꯌꯥꯏꯃꯗꯒꯤꯅꯦ ꯑꯍꯟꯅ ꯍꯦꯟꯖꯤꯜꯂꯦ꯫ ꯑꯩ ꯌꯥꯝ ꯄꯦꯟꯗꯦꯗ꯫" ꯔꯣꯃꯤ ꯃꯦꯝꯃꯒꯤ ꯅꯥꯛꯇ ꯆꯪꯁꯤꯜꯂꯛꯇꯨꯅ ꯐꯝꯂꯛꯏ꯫ "ꯀꯔꯝꯕ ꯏꯃꯨꯡꯒꯤ ꯃꯧ ꯑꯣꯏꯔꯝꯂꯒꯦꯅꯦ ꯏꯆꯦ?" "ꯆꯤꯟꯁꯤ ꯐꯥꯎꯅꯅꯦ ꯏꯃꯨꯡꯗꯣ ꯄꯟꯅꯤꯡꯗ꯭ꯔꯦꯗ꯫ ꯃꯃꯥ ꯃꯄꯥꯁꯨꯅꯦ ꯂꯩꯇꯦ꯫ ꯃꯕꯣꯛꯀ ꯂꯩꯕꯅꯦꯌꯦ꯫ ꯃꯕꯣꯛꯇꯨꯁꯨ ꯀꯨꯏꯔꯔꯣꯏꯌꯦ꯫" ꯁꯨꯅꯤꯇꯥꯅ ꯃꯦꯝꯃꯗ ꯌꯦꯡꯂꯛꯇꯨꯅ ꯌꯥꯝꯅ ꯈꯪꯅꯤꯡꯕ ꯃꯥꯅ, "ꯍꯩꯃꯥ, ꯏꯆꯦ, ꯅꯣꯏꯒꯤ ꯅꯃꯧ ꯅꯨꯄꯤ ꯌꯥꯏꯃꯗꯣ ꯂꯥꯛꯇ꯭ꯔꯤꯕ꯭ꯔꯣ?" "ꯂꯥꯛꯇ꯭ꯔꯤꯗ꯫ ꯏꯆꯥꯁꯤꯡꯁꯨꯅꯦ ꯂꯥꯛꯄ ꯅꯨꯃꯤꯠ ꯑꯗꯨꯗ ꯌꯥꯏꯃꯅ ꯀꯧꯕ ꯆꯠꯀꯦ ꯇꯧꯏ꯫ ꯑꯗꯨꯗꯅꯦ ꯑꯩꯅ ꯃꯁꯛꯇꯣ ꯌꯦꯡꯅꯤꯡꯗꯗꯅꯅꯦ ꯀꯩ ꯀꯩꯅꯣ ꯍꯥꯏꯖꯟꯗꯨꯅ ꯐꯠꯇꯕ ꯇꯥꯍꯟꯕꯅꯤ꯫ ꯑꯗꯨꯗꯒꯤ ꯌꯥꯏꯃꯁꯨꯅꯦ ꯁꯥꯎꯗꯅ ꯉꯁꯤ ꯐꯥꯎꯕ ꯀꯧꯕ ꯆꯠꯇ꯭ꯔꯤ꯫" ꯆꯤꯡꯈꯩ ꯃꯃꯥꯒ ꯋꯥꯔꯤ ꯑꯃꯇ ꯁꯥꯟꯅꯒꯦ ꯍꯥꯏꯗꯨꯅ ꯀꯧꯕ ꯂꯥꯛꯄꯗ ꯁꯥꯟꯅꯔꯤꯕ ꯋꯥꯔꯤ ꯑꯗꯨ ꯇꯥꯍꯧꯔꯗꯨꯅ ꯃꯄꯨꯛꯅꯤꯡꯗ ꯅꯨꯡꯉꯥꯏꯇꯅ ꯁꯣꯜꯂꯤ꯫ "ꯄ꯭ꯔꯦꯃꯤ, ꯑꯩꯁꯦ ꯀꯌꯥꯗ ꯄꯪꯈ꯭ꯔꯕ꯫ ꯅꯪꯒꯤ ꯅꯒꯨꯟ ꯈꯪꯅ ꯈꯪꯅ ꯑꯩꯅ ꯅꯪꯕꯨ ꯋꯥꯔꯧꯗꯨꯅ ꯉꯁꯤ ꯐꯥꯎꯕ ꯂꯩꯔꯤꯕꯅꯤꯀꯣ꯫ ꯑꯗꯨꯕꯨ ꯉꯁꯤꯗꯤ ꯑꯁꯦꯡꯕꯗꯣ ꯈꯪꯂꯦ꯫ ꯑꯩ ꯅꯪꯕꯨ ꯁꯣꯏꯗꯅ ꯂꯧꯕ ꯂꯥꯛꯀꯦ꯫ ꯑꯩꯕꯨ ꯉꯥꯏꯔꯝꯃꯨꯀꯣ꯫" ꯃꯇꯝ ꯈꯔ ꯂꯩꯔꯒ ꯏꯕꯦꯝꯆꯥ ꯑꯃꯗꯤ ꯆꯥꯎꯊꯣꯏꯁꯨ ꯂꯨꯍꯣꯡꯂꯝꯃꯤ꯫ ꯃꯦꯝꯃꯅ ꯏꯕꯦꯝꯆꯥꯕꯨ ꯄꯨꯡꯄꯥꯡ ꯁꯨꯗꯕ ꯂꯥꯏꯔꯕ ꯃꯆꯥꯅꯤ ꯈꯪꯕꯗꯒꯤ ꯃꯍꯥꯛꯄꯨ ꯑꯁꯣꯏꯕ ꯊꯤ ꯊꯤꯗꯨꯅ ꯉꯥꯡꯂꯤ ꯆꯩꯔꯤ꯫ ꯑꯌꯨꯛꯀꯤ ꯂꯥꯏ ꯙꯨꯛ ꯊꯥꯟꯕ ꯂꯣꯏꯔꯕ ꯃꯇꯨꯡ ꯆꯥꯛ ꯊꯣꯡꯉꯦ ꯍꯥꯏꯗꯨꯅ ꯏꯕꯦꯝꯆꯥꯗꯣ ꯆꯥꯛꯈꯨꯝꯗ ꯆꯪꯂꯛꯇꯨꯅ ꯏꯟꯁꯥꯡ ꯁꯦꯝꯃꯤ꯫ ꯍꯪꯒꯥꯝ ꯑꯗꯣ ꯃꯜꯂꯤ꯫ ꯃꯅꯦꯝꯅ ꯑꯌꯨꯛꯇ ꯆꯠꯄ ꯌꯥꯕ ꯆꯠꯂꯨꯔꯕ ꯃꯇꯨꯡ ꯇꯣꯡꯂꯤꯕ ꯑꯃꯣꯠꯄ ꯐꯦꯅꯥꯠ ꯑꯗꯨ ꯐꯥꯎꯕ ꯂꯧꯊꯣꯛꯇꯕ ꯃꯈꯩ ꯆꯪꯂꯛꯏ꯫ ꯉꯥꯡꯅꯕꯅꯤ ꯍꯥꯏꯗꯨꯅ ꯃꯃꯧꯒꯤ ꯑꯁꯣꯏꯕ ꯀꯣꯏꯊꯤ ꯍꯦꯛ ꯊꯤ꯫ ꯑꯗꯨꯕꯨ ꯑꯁꯣꯏꯕ ꯊꯤꯕ ꯐꯪꯗ꯭ꯔꯦ꯫ ꯐꯪꯗ꯭ꯔꯤꯕ ꯑꯗꯨꯗꯗꯤ ꯊꯣꯡꯒꯥꯜ ꯋꯥꯡꯃꯗ ꯂꯩꯕ ꯂꯝꯕꯤ ꯑꯗꯨꯗꯒꯤ ꯑꯃꯣꯠꯄ ꯂꯩꯐꯨꯟ ꯈꯔ ꯄꯥꯏꯗꯨꯅ ꯏꯃꯨꯡ ꯃꯥꯡꯒꯣꯜ ꯑꯗꯨꯗ ꯆꯥꯏꯁꯤꯜꯂꯤ꯫ ꯍꯜꯂꯛꯄꯗ ꯉꯥꯏꯔꯤꯕꯒꯨꯝ ꯃꯌꯨꯝꯗꯒꯤ ꯃꯄꯥꯟꯗ ꯂꯦꯞꯄꯤ, ꯑꯗꯨꯒ ꯏꯕꯦꯝꯆꯥꯕꯨ ꯀꯧꯏ꯫ "ꯍꯥꯏ ꯃꯧ! ꯃꯧ! ꯅꯪꯕꯨ ꯅꯥꯒꯗꯣ ꯄꯪꯂꯕ꯭ꯔꯣ? ꯀꯔꯤ ꯇꯧꯔꯤꯒꯦ ꯏꯃꯨꯡꯗꯨꯗ?" ꯏꯕꯦꯝꯆꯥ ꯇꯥꯔꯗꯨꯅ ꯈꯨꯝꯂꯛꯏ꯫ "ꯏꯃꯥ, ꯑꯩ ꯏꯟꯖꯥꯡ ꯃꯜꯂꯤꯌꯦ꯫" "ꯀꯔꯤꯒꯤ ꯏꯟꯖꯥꯡ ꯃꯟꯕ? ꯏꯃꯨꯡ ꯃꯥꯡꯒꯣꯜ ꯐꯥꯎꯕ ꯐꯖꯅ ꯇꯥꯁꯤꯟꯅꯤ ꯈꯣꯝꯖꯤꯟꯅꯤ ꯈꯪꯗꯅ ꯏꯟꯖꯥꯡ ꯃꯜꯂꯤꯕꯅꯤꯅꯦ ꯑꯃꯣꯠꯄ ꯃꯔꯛ ꯑꯗꯨꯗ꯫" ꯏꯕꯦꯝꯆꯥꯗꯣ ꯊꯣꯛꯂꯛꯇꯨꯅ, "ꯏꯃꯥ, ꯏꯃꯨꯡ ꯃꯅꯨꯡꯗꯤ ꯐꯖꯅ ꯁꯤꯠꯂꯕ ꯃꯇꯨꯡꯗ ꯏꯟꯖꯥꯡ ꯃꯜꯂꯤꯕꯅꯦ꯫" "ꯀꯔꯥꯏꯗ ꯇꯥꯁꯤꯜꯂꯤꯒꯦ? ꯍꯥ? ꯆꯥꯏꯔꯤꯕ ꯃꯌꯥꯝ ꯑꯁꯦ ꯎꯗꯕ꯭ꯔꯥ ꯍꯥꯏꯕꯅꯤꯗ꯫ ꯂꯩꯈꯣꯝꯋꯣ ꯎꯐꯨꯜꯋꯣ꯫" ꯏꯕꯦꯝꯆꯥ ꯃꯨꯟꯅ ꯌꯦꯡꯂꯛꯄꯗ ꯇꯧꯔꯝꯂꯤꯕꯁꯤꯡ ꯑꯗꯨ ꯎꯔꯦ꯫ ꯃꯃꯥꯒꯤ ꯃꯈꯣꯡ ꯑꯗꯨꯗꯁꯨ ꯐꯦꯅꯥꯠ ꯑꯗꯨꯗ ꯂꯩꯈꯣꯝ ꯄꯛꯂꯤꯕ, ꯃꯈꯨꯠꯅ ꯂꯩꯐꯨꯟ ꯄꯥꯏꯔꯨꯕꯒꯤ ꯃꯣꯠꯂꯤꯕ ꯑꯗꯣ, ꯄꯨꯝꯅꯃꯛ ꯑꯗꯨ ꯎꯔꯕꯗ ꯏꯕꯦꯝꯆꯥ ꯁꯣꯔ ꯁꯥꯡꯅ ꯍꯣꯟꯗꯣꯛꯂꯛꯇꯨꯅ ꯃꯃꯥꯅ ꯇꯧꯔꯤꯕꯗꯣ ꯈꯪꯗꯅ, "ꯎꯁꯤꯠꯇ꯭ꯔꯤꯕꯔꯣ ꯅꯪꯒꯤꯁꯦ? ꯏꯃꯥ ꯂꯣꯏꯁꯤꯜꯂꯒꯦ ꯍꯥꯏꯗꯉꯩ ꯁꯣꯔꯒ ꯀꯥꯝꯊꯣꯔꯛꯑꯗꯅ꯫ ꯍꯥ? ꯇꯝꯕꯤꯔꯛꯇꯕꯔꯣ? ꯑꯃꯨꯛ ꯅꯧꯅꯅꯦ ꯂꯣꯏꯅꯃꯛ ꯋꯥꯏ ꯇꯩꯌꯨ ꯐꯖꯅ꯫" ꯑꯁꯤ ꯍꯥꯏꯔꯝꯗꯨꯅ ꯆꯪꯈꯤ꯫ ꯏꯕꯦꯝꯆꯥꯁꯨ ꯃꯅꯦꯝꯅ ꯍꯥꯏꯔꯝꯕ ꯑꯗꯨ ꯇꯧꯏ꯫ ꯂꯣꯏꯔꯗꯨꯅ ꯆꯥꯛ ꯊꯣꯡꯏ꯫ ꯃꯅꯦꯝꯗꯣ ꯉꯁꯥꯏꯗꯒꯤ ꯇꯨꯝꯂꯨꯔꯤꯕꯅꯤ꯫ ꯃꯤꯀꯞ ꯊꯣꯛꯂꯛꯄꯗ ꯃꯃꯧꯅ ꯆꯥꯛꯈꯨꯝꯗ ꯂꯩꯕꯒꯤ ꯀꯣꯟ ꯃꯈꯣꯜ ꯑꯗꯨ ꯇꯥꯕꯗ ꯆꯩꯔꯨꯔꯒꯦ ꯈꯟꯅ ꯑꯃꯨꯛ ꯊꯣꯛꯂꯛꯏ꯫ "ꯍꯧꯖꯤꯛ ꯐꯥꯎꯕ ꯆꯥꯛ ꯑꯗꯨ ꯂꯣꯏꯗ꯭ꯔꯤꯕꯔꯣ? ꯀꯔꯝ ꯀꯥꯟꯗ ꯆꯥꯛ ꯑꯗꯨ ꯆꯥꯗꯧꯔꯤꯒꯦ? ꯆꯥꯛ ꯐꯥꯎꯕ ꯃꯇꯝ ꯆꯥꯅ ꯄꯤꯖꯕ ꯉꯝꯗ꯭ꯔꯤꯕꯗꯨꯕꯣ?" "ꯏꯃꯥ, ꯆꯥꯛꯇꯤ ꯂꯣꯏꯔꯦ꯫ ꯇꯥ ꯆꯥꯎꯊꯣꯏ ꯍꯣꯏꯅꯦ ꯊꯕꯛꯇꯣ ꯂꯣꯏꯔꯒ ꯆꯥꯔꯁꯦꯅ ꯇꯧꯕꯅꯤ꯫ ꯀꯔꯝ ꯀꯥꯟꯗ ꯍꯟꯖꯤꯜꯂꯛꯀꯅꯦꯅ ꯈꯪꯗꯕꯗꯨꯕꯨ ꯅꯨꯃꯤꯗꯥꯡ ꯍꯜꯂꯛꯑꯗꯤ ꯆꯥꯛ ꯆꯥꯗ ꯇꯥꯔꯦꯅꯦ꯫" "ꯉꯟꯅ ꯍꯜꯂꯛꯀꯅꯤ ꯍꯥꯏꯕꯗꯨꯗ꯫" "ꯋꯥ ꯃꯈꯥ ꯇꯥꯔꯛꯀꯅꯨ꯫ ꯅꯪꯅꯦ ꯆꯥꯕ ꯆꯥꯗꯕ ꯑꯩꯒꯤ ꯊꯤꯔꯛꯑꯣ, ꯑꯩ ꯆꯥꯔꯗꯕꯅꯤ꯫" ꯃꯅꯦꯝ ꯑꯗꯨꯕꯨ ꯆꯥꯛ ꯄꯤꯖꯈ꯭ꯔꯦ꯫ ꯆꯥꯎꯊꯣꯏ ꯃꯆꯤꯟ ꯃꯅꯥꯎꯁꯨ ꯍꯜꯂꯛꯂꯦ꯫ ꯃꯆꯤꯟ ꯃꯅꯥꯎ ꯑꯗꯨꯁꯨ ꯆꯥꯛ ꯆꯥꯅ ꯆꯥꯅ ꯋꯥꯔꯤ ꯇꯧꯏ꯫ ꯆꯥꯎꯊꯣꯏꯅ ꯇꯣꯝꯆꯥꯗ ꯌꯦꯡꯗꯨꯅ, "ꯅꯌꯥꯝꯕ ꯌꯥꯏꯃꯗꯨꯕꯨ ꯀꯗꯥꯏꯗ ꯂꯩꯕꯅꯣ? ꯑꯌꯨꯛꯇꯒꯤ ꯎꯗ꯭ꯔꯤꯅꯦ꯫" ꯇꯣꯝꯕꯅ ꯆꯥꯅ ꯆꯥꯅ ꯁꯠ ꯈꯨꯝꯂꯛꯏ꯫ "ꯈꯪꯗꯦꯗ ꯇꯥꯆꯧ, ꯑꯩꯁꯨ ꯋꯥ ꯉꯥꯡꯅꯗꯦ, ꯒ꯭ꯌꯥꯟꯒ ꯇꯥꯗꯦꯗ꯫ ꯏꯃꯥꯅ ꯍꯥꯏꯕꯗꯅꯦ ꯊꯥꯖꯔꯗꯨꯅ ꯍꯦꯟꯅ ꯉꯛꯈ꯭ꯔꯦ꯫ ꯏꯇꯩꯃꯗꯣ ꯂꯧꯔꯨꯕ ꯌꯥꯕꯗꯨꯗ ꯁꯨꯝ ꯃꯪꯂꯒ ꯂꯩ꯫" ꯆꯤꯡꯈꯩꯗꯨ ꯃꯃꯥꯒꯤ ꯅꯍꯥꯟꯒꯤ ꯋꯥꯔꯤ ꯑꯗꯨ ꯇꯥꯔꯨꯕ ꯑꯗꯨꯗꯒꯤ ꯋꯥ ꯀꯌꯥ ꯉꯥꯡꯈꯤꯗ꯭ꯔꯕꯅꯤ꯫ ꯑꯅꯝꯕ ꯃꯇꯝꯗ ꯇꯨꯃꯤꯟꯅ ꯂꯩꯔꯕꯅꯤ꯫ ꯇꯣꯝꯆꯥ ꯃꯌꯥꯝꯕ ꯑꯅꯤꯅ ꯊꯕꯛ ꯆꯠꯄ ꯑꯗꯣ ꯀꯌꯥ ꯌꯥꯎꯗꯦ꯫ ꯃꯔꯛ ꯃꯔꯛꯇ ꯈꯛꯇ ꯌꯥꯎꯕꯅꯤ꯫ ꯃꯌꯥꯝꯕ ꯑꯅꯤꯅꯗꯤ ꯌꯥꯎꯅꯣꯅ ꯍꯥꯏꯕꯅꯤ, ꯑꯗꯨꯕꯨ ꯃꯥꯅ ꯌꯥꯗꯗꯨꯅ ꯑꯅꯝ ꯀꯟꯗꯨꯅ ꯆꯠꯄꯅꯤ꯫ ꯑꯗꯨꯅ ꯃꯃꯥꯒ ꯇꯣꯏꯅ ꯂꯩꯃꯤꯟꯅꯩ꯫ ꯃꯃꯥꯒꯤ ꯃꯑꯣꯡ ꯃꯇꯧ ꯑꯁꯦ ꯈꯪꯉꯤ꯫ ꯃꯃꯥꯅ ꯃꯇꯩꯃ ꯄ꯭ꯔꯦꯃꯤꯗ ꯇꯥꯊꯤ ꯇꯥꯑꯣꯏꯅ ꯇꯧꯕꯁꯨ ꯄꯨꯝꯅꯃꯛ ꯈꯪꯉꯤ꯫ ꯃꯃꯥꯅ ꯉꯥꯡꯕ ꯃꯇꯝꯗ ꯃꯇꯩꯃꯒꯤ ꯃꯤꯆꯪꯗ ꯂꯩꯕꯅꯤ꯫ ꯑꯗꯨꯕꯨ ꯃꯍꯥꯛꯅ ꯊꯕꯛ ꯆꯠꯈ꯭ꯔꯕ ꯃꯇꯨꯡꯗꯗꯤ ꯃꯃꯥꯅ ꯄ꯭ꯔꯦꯃꯤꯕꯨ ꯀꯔꯝꯕ ꯃꯑꯣꯡꯗ ꯆꯩꯔꯝꯒꯅꯤ ꯍꯥꯏꯕꯗꯨ ꯂꯣꯏꯅ ꯈꯪꯉꯤ꯫ ꯁꯣꯝꯗ ꯆꯤꯡꯈꯩꯗꯤ ꯑꯌꯨꯛꯇꯒꯤ ꯄ꯭ꯔꯦꯃꯤꯍꯣꯏꯒꯤ ꯂꯩꯀꯥꯏꯗ ꯂꯩꯔꯕꯅꯤ꯫ ꯆꯪꯁꯤꯔ ꯆꯪꯉꯣꯏꯁꯤꯔ ꯈꯟꯕꯗ ꯃꯍꯥꯛ ꯃꯇꯝ ꯐꯅꯌꯥꯝꯗꯤ ꯍꯧꯖꯤꯟꯈꯤ꯫ ꯀꯣꯟꯅꯊꯪꯗꯗꯤ ꯆꯪꯗꯗꯤ ꯆꯪꯂꯒꯦ ꯈꯟꯗꯨꯅ ꯆꯪꯂꯛꯏ꯫ ꯔꯥꯅꯤꯁꯨ ꯃꯆꯥꯅꯨꯄꯤ ꯄ꯭ꯔꯦꯃꯤꯒꯤ ꯀꯥꯗ ꯆꯪꯂꯛꯇꯨꯅ ꯃꯆꯥꯁꯤꯡꯒ ꯋꯥꯔꯤ ꯁꯥꯟꯅꯔꯝꯃꯤ꯫ "ꯅꯪꯅꯅꯦ ꯂꯩꯔꯛꯂꯤꯕꯁꯦ ꯀꯨꯏꯗꯤ ꯀꯨꯏꯔꯦ꯫ ꯆꯤꯡꯈꯩꯁꯨ ꯃꯌꯨꯝꯗ ꯂꯩꯕ ꯀꯨꯏꯔꯦ ꯍꯥꯏꯅ ꯄꯥꯎ ꯇꯥꯏ꯫ ꯃꯌꯥꯝꯕꯁꯨꯅꯦ ꯂꯨꯍꯣꯡꯈ꯭ꯔꯦ꯫ ꯊꯥꯕꯨꯝ ꯑꯃꯅꯦ ꯇꯪꯈꯥꯏ ꯐꯥꯔꯛꯂꯦ ꯍꯥꯏꯅꯦ꯫" ꯄ꯭ꯔꯦꯃꯤꯗꯣ ꯇꯞꯂꯞꯅ ꯃꯃꯥꯗ ꯌꯦꯡꯉꯤ꯫ "ꯑꯩꯕꯨ ꯆꯠꯈ꯭ꯔꯣ ꯍꯥꯏꯔꯤꯔꯣ ꯏꯃꯥ?" "ꯅꯪꯕꯨ ꯆꯠꯈ꯭ꯔꯣ ꯍꯥꯏꯕ ꯅꯠꯇꯦꯅꯦ ꯑꯩꯅ ꯍꯥꯏꯕꯗꯤ꯫ ꯆꯤꯡꯈꯩꯁꯨ ꯀꯧꯕ ꯂꯥꯛꯇꯦ꯫ ꯅꯪꯕꯨ ꯂꯥꯟꯅ ꯂꯧꯗꯅ ꯂꯥꯛꯇ꯭ꯔꯤꯕ꯭ꯔꯥ ꯍꯥꯏꯕꯅꯤꯗ꯫ ꯀꯔꯤꯒꯤꯅꯣ ꯃꯥꯅ ꯂꯥꯛꯇ꯭ꯔꯤꯕꯗꯨꯕꯣ?" "ꯂꯥꯛꯅꯤꯡꯕ ꯃꯇꯝꯗꯅꯦ ꯑꯩꯕꯨ ꯀꯧꯕ ꯂꯥꯛꯂꯁꯅꯨ ꯏꯃꯥ꯫" ꯃꯇꯥꯡ ꯑꯗꯨꯗ ꯃꯁꯨ ꯅꯨꯄꯤ ꯏꯅꯨꯡꯉꯥꯟꯕꯤ ꯑꯗꯣ ꯃꯤꯀꯞ ꯊꯣꯛꯂꯛꯇꯨꯅ ꯀꯞꯂꯔꯦ꯫ "ꯏꯁꯨ ꯊꯣꯏꯕꯤ, ꯍꯧꯒꯠꯂꯕꯣ? ꯂꯥꯛꯑꯣ ꯂꯥꯛꯑꯣ, ꯕꯨꯕꯣꯛ ꯄꯝꯒꯦꯀꯣ꯫" ꯃꯄꯥꯟꯗ ꯃꯁꯨ ꯅꯨꯄꯤꯕꯨ ꯄꯝꯗꯨꯅ ꯊꯣꯛꯂꯛꯄꯗ ꯊꯥꯖꯗꯅ ꯆꯤꯡꯈꯩ ꯑꯗꯣ ꯂꯩꯔꯝꯕ ꯑꯗꯨꯗ ꯏꯉꯛ ꯉꯛꯇꯨꯅ, "ꯃꯁꯤꯕꯨ ꯆꯤꯡꯈꯩꯗꯨꯔꯅꯦ?" ꯀꯟꯅ ꯆꯦꯞꯊꯗꯨꯅ ꯑꯃꯨꯛ ꯍꯟꯅ ꯌꯦꯡꯉꯤ꯫ "ꯀꯧꯕ ꯉꯝꯗꯗꯅ ꯂꯩꯔꯤꯕ꯭ꯔꯅꯦ?" ꯆꯤꯡꯈꯩ ꯑꯗꯣ ꯃꯃꯥ ꯊꯣꯛꯂꯛꯄ ꯑꯗꯨꯗ, "ꯏꯃꯥ, ꯑꯩꯅꯦ, ꯆꯤꯡꯈꯩꯅꯦ꯫" "ꯀꯔꯤ ꯂꯩꯔꯒꯦ ꯂꯥꯛꯂꯤꯕꯗꯤ?" ꯋꯥꯍꯪ ꯑꯗꯨꯗ ꯈꯖꯤꯛꯇꯤ ꯏꯀꯥꯏꯕ ꯐꯥꯎꯏ꯫ "ꯄ꯭ꯔꯦꯃꯤꯕꯨ ꯂꯧꯕ ꯂꯥꯛꯄꯅꯦ ꯏꯃꯥ꯫" "ꯀꯔꯤꯒꯤ ꯍꯧꯖꯤꯛ ꯈꯛꯇ ꯂꯥꯛꯂꯤꯕ? ꯍꯥ? ꯅꯇꯨ ꯅꯆꯥꯕꯨ ꯅꯨꯡꯁꯤꯕ ꯉꯝꯗꯗꯨꯅ ꯂꯥꯛꯇ꯭ꯔꯒ ꯀꯩꯒꯤ ꯉꯁꯤꯅ?" ꯂꯥꯟꯅ ꯂꯧꯈꯤꯕ ꯇꯥꯔꯦ ꯈꯟꯗꯨꯅ ꯋꯥꯔꯤ ꯄꯨꯝꯕ ꯂꯤꯗꯨꯅ ꯈꯪꯍꯜꯂꯤ꯫ ꯋꯥꯔꯤ ꯑꯗꯨ ꯈꯪꯂꯕꯗ ꯁꯥꯎꯔꯝꯕ ꯋꯥꯔꯧꯔꯝꯕ ꯑꯗꯣ ꯂꯣꯏꯅ ꯀꯣꯛꯇꯨꯅ ꯃꯆꯥꯅꯨꯄꯤꯕꯨ ꯄꯨꯖꯈ꯭ꯔꯣ ꯍꯥꯏꯗꯨꯅ ꯑꯌꯥꯕ ꯄꯤꯔꯛꯂꯦ꯫ ꯄ꯭ꯔꯦꯃꯤꯁꯨ ꯐꯅ ꯑꯁꯥꯎꯕ ꯂꯩꯔꯕꯁꯨ ꯆꯤꯡꯈꯩꯒꯤ ꯃꯔꯥꯜ ꯂꯩꯇꯦ ꯈꯪꯕꯅ ꯆꯤꯡꯈꯩꯒꯤ ꯃꯌꯨꯝꯗ ꯄꯨꯟꯅ ꯍꯟꯈ꯭ꯔꯦ꯫ ꯃꯌꯨꯝ ꯆꯪꯂꯛꯄꯗ ꯃꯦꯝꯃꯅ ꯃꯆꯥꯕꯨ ꯉꯥꯡꯗꯨꯅ ꯂꯩꯔꯝꯃꯤ꯫ ꯆꯤꯡꯈꯩ ꯀꯩꯝꯇ ꯍꯥꯏꯔꯝꯗꯅ ꯏꯃꯨꯡꯗ ꯆꯪꯒꯦ ꯇꯧꯏ꯫ ꯑꯗꯨꯗ ꯃꯃꯥꯅ, "ꯅꯪ ꯍꯜꯂꯛꯑꯕ꯭ꯔꯥ? ꯆꯪꯉꯣ, ꯆꯪꯉꯣ꯫ ꯆꯥꯛꯇꯣ ꯆꯥꯔꯨꯔꯣ꯫ ꯉꯥꯏꯕ ꯉꯝꯗꯗꯅꯅꯦ ꯏꯃꯥꯍꯣꯏꯗꯤ ꯆꯥꯔꯦ꯫" ꯍꯥꯏꯗꯨꯅ ꯌꯦꯡꯂꯛꯄꯗ ꯄ꯭ꯔꯦꯃꯤ ꯌꯥꯎꯗꯨꯅ ꯂꯩꯕ ꯑꯗꯨꯗ, "ꯑꯦ, ꯀꯔꯤ ꯇꯧꯕꯒꯤ ꯂꯥꯛꯂꯤꯕ ꯅꯪꯗꯤ? ꯀꯅꯥꯒꯤ ꯑꯉꯥꯡꯅꯣ ꯄꯝꯂꯤꯕ ꯑꯗꯨꯕꯣ? ꯃꯤꯒꯤ ꯃꯆꯥ ꯄꯨꯁꯤꯜꯂꯛꯀꯅꯨ꯫ ꯅꯪꯁꯨꯅꯦ ꯆꯪꯕ ꯌꯥꯔꯣꯏ꯫" ꯆꯤꯡꯈꯩ ꯁꯥꯎꯅ, "ꯏꯃꯥ, ꯅꯪꯁꯦ ꯑꯩꯒꯤ ꯏꯃꯥꯅꯤꯀꯣ꯫ ꯃꯤꯒꯤ ꯋꯥꯈꯜ ꯆꯦꯟꯗꯕ, ꯑꯗꯨꯛ ꯃꯤꯅꯨꯡꯁꯤ ꯂꯩꯇꯕ, ꯅꯆꯥꯃꯛꯀꯤ ꯏꯆꯥ ꯐꯥꯎꯕ ꯅꯨꯡꯁꯤ ꯍꯩꯇꯅ ꯇꯣꯉꯥꯟꯅꯅꯦ ꯆꯥꯅꯤ, ꯏꯃꯥꯒ ꯄꯨꯜꯂꯣꯏ꯫" "ꯐꯔꯦ, ꯑꯗꯨꯅꯕꯨ ꯈꯜꯂꯕꯗꯤ ꯑꯙꯥ ꯃꯣꯔꯥ ꯑꯣꯜꯂꯦ, ꯅꯨꯄꯤꯅ ꯉꯝꯃꯦ꯫" ꯍꯥꯏꯗꯨꯅ ꯃꯥꯡꯒꯣꯜ ꯑꯗꯨꯗ ꯐꯝꯗꯨꯅ ꯀꯞꯄꯤ꯫ ꯇꯧꯁꯤꯟꯅꯔꯤꯕꯅꯤ ꯃꯍꯥꯛꯀꯤꯗꯣ ꯃꯤꯆꯪ ꯆꯪꯅꯕꯅꯤ, ꯑꯗꯨꯕꯨ ꯀꯅꯥ ꯑꯃꯠꯇꯅ ꯊꯧꯁꯥꯗꯅ ꯆꯪꯂꯛꯈꯤꯗꯦ꯫ ꯃꯆꯥ ꯇꯣꯝꯆꯥꯁꯨ ꯍꯜꯂꯛꯄ ꯇꯟꯖꯥꯅꯤ꯫ ꯇꯣꯝꯆꯥ ꯃꯃꯥꯅ ꯀꯞꯂꯒ ꯂꯩꯔꯝꯕꯗꯨꯗ, "ꯏꯃꯥꯗꯒꯤ ꯍꯦꯟꯅ ꯀꯟꯕ ꯂꯤꯟ ꯂꯥꯛꯑꯒ ꯆꯤꯛꯄꯤꯔꯝꯃꯕꯣ? ꯅꯨꯡꯉꯥꯏꯇꯦꯗ꯫" "ꯍꯥꯏ, ꯃꯍꯥ ꯄꯥꯄꯤꯒꯤ ꯑꯉꯥꯡ, ꯆꯠꯂꯨꯅꯦꯍꯦ!" ꯆꯌꯣꯜ ꯑꯃꯃꯨꯛ ꯍꯧꯖꯤꯟꯈ꯭ꯔꯦ꯫ ꯏꯕꯦꯝꯆꯥꯁꯨ ꯅꯨꯄꯥ ꯑꯃ ꯐꯪꯖꯔꯦ꯫ ꯄ꯭ꯔꯦꯃꯤ ꯑꯃꯗꯤ ꯏꯕꯦꯝꯆꯥ ꯌꯥꯝꯅ ꯅꯨꯡꯁꯤꯅꯅ ꯂꯩꯃꯤꯟꯅꯔꯝꯃꯤ꯫ ꯏꯃꯨꯡ ꯃꯅꯨꯡ ꯆꯥꯅ ꯊꯛꯅꯕ ꯁꯦꯝ ꯁꯥꯕ ꯂꯣꯏꯔꯒ ꯃꯤ ꯄꯨꯝꯅꯃꯛ ꯀꯧꯔꯕ ꯇꯨꯡꯗ ꯏꯕꯦꯝꯆꯥ ꯃꯥꯒꯤ ꯁꯔꯨꯛꯀꯤ ꯆꯥꯛ ꯑꯦꯟꯁꯥꯡ ꯑꯗꯨ ꯄꯨꯗꯨꯅ ꯄ꯭ꯔꯦꯃꯤ ꯍꯣꯏꯗ ꯆꯠꯀꯦ ꯇꯧꯕ ꯑꯗꯨ ꯎꯕꯗ ꯃꯅꯦꯝꯅ ꯁꯥꯎꯅ ꯍꯧꯒꯠꯂꯛꯇꯨꯅ ꯆꯥꯛ ꯑꯦꯟꯁꯥꯡ ꯑꯗꯣ ꯃꯥꯅ ꯃꯨꯟꯗꯨꯅ ꯊꯥꯗꯩ꯫ ꯆꯥꯎꯊꯣꯏ ꯐꯨꯛ ꯍꯧꯒꯠꯂꯛꯏ, ꯂꯥꯎꯗꯨꯅ, "ꯏꯃꯥ!" ꯃꯆꯥ ꯂꯩ ꯍꯥꯏꯕꯒꯤ ꯋꯥꯈꯜ ꯑꯗꯣ ꯀꯥꯎꯊꯣꯛꯂꯨꯕꯅꯤ꯫ ꯈꯪꯅꯤꯡ ꯅꯤꯡꯁꯤꯡꯂꯛꯂꯦ꯫ ꯁꯣꯏꯕ ꯁꯥꯗꯨꯅ ꯋꯥ ꯁꯦꯝꯗꯣꯛꯈ꯭ꯔꯦ꯫ "ꯍꯩꯃꯥ, ꯑꯩꯈꯣꯏꯒ ꯆꯥꯔꯁꯤ ꯍꯥꯏꯗꯅ ꯑꯩꯅꯅꯦ ꯊꯝꯒꯦ ꯇꯧꯕꯅꯤ꯫ ꯑꯗꯨꯗ ꯁꯣꯏꯕꯗꯒꯤ ꯇꯥꯈ꯭ꯔꯦꯅꯦ꯫ ꯁꯤꯗꯤ ꯀꯝꯗꯧꯅꯤ?" ꯆꯥꯎꯊꯣꯏ ꯂꯣꯏꯅ ꯈꯪꯂꯤꯕꯅꯤ, ꯑꯗꯨꯕꯨ ꯇꯨꯃꯤꯟꯅ ꯂꯩꯈ꯭ꯔꯦ꯫ ꯃꯦꯝꯆꯥ ꯃꯃꯥꯗ ꯄꯩꯔꯞꯅ ꯌꯦꯡꯉꯤ꯫ ꯃꯦꯝꯃꯁꯨ ꯌꯦꯡꯂꯛꯏ, ꯅꯣꯛꯁꯤꯟꯅꯗꯨꯅ꯫ "ꯍꯣꯔꯦꯟꯅꯦ ꯑꯃꯨꯛ ꯊꯣꯡꯗꯨꯅ ꯆꯥꯔꯣ, ꯇꯜꯂꯒꯅꯅꯦ ꯅꯨꯃꯤꯗꯥꯡ ꯆꯥꯔꯣ꯫" ꯃꯇꯥꯡ ꯑꯗꯨꯗ ꯄ꯭ꯔꯦꯃꯤꯗꯣ ꯏꯕꯦꯝꯆꯥꯕꯨ ꯀꯧꯔꯛꯏ꯫ "ꯏꯆꯦ, ꯏꯆꯦ, ꯑꯉꯥꯡ ꯀꯞꯂꯦ, ꯃꯕꯨꯛ ꯂꯥꯝꯕ ꯃꯥꯜꯂꯦ꯫" ꯄ꯭ꯔꯦꯃꯤ ꯍꯣꯏꯗ ꯑꯉꯥꯡꯁꯤꯡ ꯑꯗꯣ ꯄꯨꯟꯅ ꯁꯥꯟꯅꯃꯤꯟꯅꯕꯅꯤ ꯍꯥꯏꯗꯨꯅ ꯊꯝꯈꯤꯕꯅꯤ꯫ "ꯑꯧ, ꯂꯥꯛꯑꯒꯦ꯫" ꯆꯤꯡꯈꯩꯁꯨ ꯂꯩꯇꯕꯅꯤꯅ ꯏꯕꯦꯝꯆꯥꯗꯣ ꯄ꯭ꯔꯦꯃꯤ ꯍꯣꯏꯗ ꯑꯅꯝꯕ ꯃꯇꯝꯗ ꯂꯩ꯫ "ꯏꯆꯦ, ꯆꯥꯛ ꯆꯥꯔꯛꯑꯕꯣ?" "ꯆꯥꯔꯛꯇꯦꯗ, ꯆꯥꯛꯀ ꯂꯣꯏꯅꯅꯦ ꯍꯩꯗꯣꯛꯄꯤꯈ꯭ꯔꯦ ꯑꯁꯤꯒꯤ ꯐꯠꯇꯕꯤ ꯑꯁꯤꯅ꯫" ꯄ꯭ꯔꯦꯃꯤ ꯑꯗꯣ ꯅꯣꯛꯇꯨꯅ, "ꯑꯗꯨꯗꯤ ꯏꯆꯦ, ꯑꯉꯥꯡꯗꯣ ꯁꯨꯝꯂꯝꯂꯣ, ꯑꯩ ꯆꯥꯅꯅꯕ ꯀꯩ ꯀꯩꯅꯣ ꯁꯦꯝꯂꯨꯈꯤꯒꯦ꯫" "ꯍꯣꯏꯗ, ꯍꯣꯏꯗ, ꯇꯣꯝꯊꯤꯟꯁꯨ ꯀꯧꯕꯤꯔꯛꯂꯣ꯫ ꯊꯣꯏꯕꯤꯗꯣ ꯊꯝꯕꯤꯔꯝꯃꯣ, ꯑꯩ ꯁꯦꯟꯅꯔꯒꯦ꯫ ꯅꯪꯅꯅꯦ ꯂꯣꯏꯁꯤꯟꯒꯗꯕꯗꯣ ꯂꯣꯏꯁꯤꯜꯂꯨꯔꯣ꯫ ꯃꯥꯆꯧꯕꯤꯒꯤ ꯏꯅꯥꯛꯇꯅꯦ ꯂꯩꯔꯝꯃꯣꯁꯦ ꯊꯣꯏꯕꯤ꯫" ꯑꯉꯥꯡ ꯑꯗꯣ ꯀꯩꯝꯇ ꯍꯥꯏꯔꯝꯗꯅ ꯃꯃꯥꯆꯧꯕꯤꯒꯤ ꯃꯅꯥꯛꯇ ꯇꯨꯃꯤꯟ ꯆꯠꯇꯨꯅ ꯐꯝꯈꯤ꯫ ꯑꯉꯥꯡꯁꯨ ꯇꯨꯝꯈ꯭ꯔꯦ꯫ ꯄ꯭ꯔꯦꯃꯤ ꯃꯕꯥꯅꯤꯁꯨ ꯆꯥꯛ ꯄꯨꯟꯅ ꯆꯥꯃꯤꯟꯅꯩ꯫ ꯄ꯭ꯔꯦꯃꯤꯅ ꯃꯆꯥ ꯏꯅꯨꯡꯉꯥꯟꯕꯤꯕꯨ ꯆꯥꯛ ꯏꯟꯕꯤ꯫ ꯇꯣꯝꯊꯤꯟꯁꯨ ꯆꯥꯎꯔꯕꯅꯤꯅ ꯃꯈꯨꯠꯅ ꯆꯥꯔꯦ꯫ ꯃꯃꯥ ꯑꯍꯟꯒ ꯆꯥꯃꯤꯟꯅꯩ꯫ ꯃꯇꯥꯡ ꯑꯗꯨꯗ ꯇꯣꯝꯆꯥꯁꯨ ꯃꯇꯩꯃ ꯑꯅꯤꯕꯨ ꯀꯧ ꯀꯧꯗꯨꯅ ꯆꯪꯂꯛꯏ꯫ ꯄꯨꯟꯅꯒ ꯆꯥꯃꯤꯟꯅꯩꯅꯦ꯫ ꯑꯩ, ꯀꯅꯥꯅꯣ ꯑꯃ ꯌꯥꯎꯔꯦ꯫ ꯀꯩꯅꯣ, ꯇꯣꯝꯊꯤꯟꯁꯦ ꯉꯁꯤꯗꯤ ꯆꯥꯛꯀ ꯆꯥꯕ ꯌꯥꯎꯔꯝꯃꯤꯅꯦ꯫ ꯇꯣꯝꯊꯤꯟꯗꯨ ꯆꯥꯕ ꯂꯣꯏꯔꯗꯨꯅ ꯍꯧꯒꯠꯀꯦ ꯇꯧꯏ, ꯑꯗꯨꯒ ꯃꯥꯒꯤ ꯀꯀꯥꯒꯤ ꯃꯅꯥꯛꯇ ꯆꯪꯁꯤꯜꯂꯛꯇꯨꯅ ꯐꯝꯍꯜꯂꯤ꯫ "ꯀꯩꯅꯣ ꯀꯀꯥ, ꯁꯤꯗ ꯂꯥꯛꯏꯁꯦ? ꯕꯨꯕꯣꯛꯅ ꯐꯨꯕꯤꯁꯅꯤ꯫" ꯋꯥ ꯑꯗꯨꯗ ꯇꯣꯝꯆꯥꯗꯣ ꯅꯣꯛꯂꯛꯏ, ꯇꯣꯝꯊꯤꯟꯒꯤ ꯈꯖꯥꯏ ꯑꯗꯨꯗ ꯁꯤꯛꯇꯨꯅ꯫ "ꯃꯁꯤꯗꯤꯕꯀꯣ꯫ ꯑꯗꯣ ꯏꯇꯩꯃ, ꯇꯥꯆꯧꯒ ꯏꯇꯩꯃꯒꯅꯅꯦ, ꯇꯌꯥꯏ ꯍꯜꯂꯛꯂꯒ ꯂꯥꯛꯑꯣꯅ ꯍꯥꯏꯔꯛꯄꯅꯦ꯫ ꯑꯗꯣ ꯑꯩꯁꯨ ꯆꯠꯂꯒꯦ, ꯉꯥꯏꯍꯥꯛ ꯄꯣꯊꯥꯔꯨꯔꯒꯦ꯫" ꯉꯥꯏꯍꯥꯛ ꯂꯩꯔꯕ ꯃꯇꯨꯡ ꯏꯕꯦꯝꯆꯥꯁꯨ ꯃꯆꯥꯅꯨꯄꯥ ꯑꯗꯣ ꯄꯨꯗꯨꯅ ꯆꯠꯈ꯭ꯔꯦ꯫ ꯊꯦꯡꯅ ꯆꯤꯡꯈꯩꯁꯨ ꯍꯜꯂꯛꯂꯦ꯫ ꯆꯤꯡꯈꯩ ꯍꯜꯂꯛꯂꯕꯗ ꯆꯥꯛ ꯄꯤꯖꯔꯦ꯫ "ꯇꯌꯥꯏ, ꯏꯃꯥꯅ ꯂꯥꯛꯑꯣꯅ ꯍꯥꯏꯔꯝꯃꯦ꯫ ꯋꯥ ꯇꯥꯅꯅꯤꯡꯕ ꯃꯥꯜꯂꯤ꯫ ꯆꯥꯛ ꯆꯥꯕ ꯂꯣꯏꯔꯒ ꯆꯠꯂꯨꯔꯁꯦ꯫" ꯃꯦꯝꯃꯁꯨ ꯃꯆꯥꯅꯨꯄꯥ ꯑꯗꯨ ꯍꯜꯂꯛꯄ ꯎꯍꯧꯏ꯫ ꯆꯥꯛ ꯆꯥꯕ ꯂꯣꯏꯔꯝꯂꯅꯤ ꯈꯟꯅ ꯆꯪꯂꯛꯏ꯫ ꯀꯧꯔꯛꯏ, "ꯆꯤꯡꯈꯩ, ꯅꯪꯕꯨ ꯇꯥꯕ꯭ꯔꯣ?" "ꯑꯧ, ꯏꯃꯥ, ꯇꯥꯏꯌꯦ, ꯂꯥꯛꯑꯒꯦ꯫" "ꯑꯍꯣꯏ, ꯍꯣꯏ, ꯂꯥꯛꯑꯣ, ꯂꯥꯛꯑꯣ, ꯂꯣꯏꯔꯕꯗꯤ," ꯍꯥꯏꯅ ꯆꯠꯈꯤ꯫ ꯂꯣꯏꯔꯗꯨꯅ ꯄ꯭ꯔꯦꯃꯤꯗꯣ ꯃꯆꯥꯅꯨꯄꯤ ꯑꯗꯨꯕꯨ ꯄꯝꯗꯨꯅ ꯆꯤꯡꯈꯩꯒ ꯂꯥꯛꯃꯤꯟꯅꯩ꯫ "ꯂꯥꯛꯑꯕ꯭ꯔꯥ? ꯂꯥꯛꯑꯣ, ꯂꯥꯛꯑꯣ, ꯐꯝꯃꯨ ꯂꯥꯛꯑꯣꯁꯦ꯫ ꯅꯅꯥꯎ ꯅꯨꯄꯥꯒꯤꯅꯦ ꯋꯥ ꯑꯃꯇ ꯈꯟꯅꯁꯤ꯫" ꯇꯣꯝꯆꯥ ꯃꯌꯥꯝꯕ ꯃꯇꯩꯃꯗ ꯌꯦꯡꯗꯨꯅ, "ꯑꯩ ꯂꯨꯍꯣꯡꯕꯤꯗꯧꯔꯦ ꯏꯃꯥꯅ, ꯃꯁꯛꯁꯨ ꯈꯪꯗꯕ ꯅꯨꯄꯤ ꯑꯃꯒ꯫" ꯃꯦꯝꯃꯅ ꯃꯆꯥꯅꯨꯄꯥ ꯑꯗꯨꯗ ꯌꯦꯡꯂꯛꯏ꯫ "ꯀꯥꯔꯜ ꯑꯃꯨꯛꯇ ꯉꯥꯡꯂꯛꯀꯅꯨꯀꯣ ꯅꯪ꯫ ꯅꯪꯒ ꯊꯦꯡꯅꯈ꯭ꯔꯕꯅꯦ ꯅꯨꯄꯤ ꯑꯗꯣ꯫" ꯆꯥꯎꯊꯣꯏꯅ, "ꯍꯥꯏꯅꯕ ꯂꯣꯏꯅꯔꯕꯣ? ꯌꯥꯅꯔꯕꯣ ꯏꯃꯥ?" "ꯌꯥꯅꯔꯦ, ꯂꯨꯍꯣꯡꯕ ꯅꯨꯃꯤꯠꯁꯨꯅꯦ ꯂꯦꯞꯅꯔꯦ꯫" ꯄꯨꯝꯅꯃꯛ ꯉꯛꯏ, ꯇꯣꯝꯆꯥ ꯐꯥꯎꯕ ꯌꯥꯎꯅ ꯉꯛꯏ ꯃꯗꯨ ꯇꯥꯕꯗ꯫ "ꯀꯩꯅꯣ ꯍꯥꯏꯁꯤꯕꯣ?" ꯃꯌꯥꯝꯅ ꯉꯛꯅꯕ ꯑꯗꯨꯗ, "ꯅꯣꯏꯗ ꯍꯥꯏꯔꯒ ꯀꯩ ꯀꯥꯟꯅꯗꯣꯏꯅꯣ? ꯂꯣꯏ ꯂꯣꯏꯅꯔꯒꯅ ꯍꯥꯏꯕꯅ ꯐꯔꯦꯅꯅꯦ ꯇꯧꯔꯤꯕꯅꯤ꯫" ꯆꯥꯎꯊꯣꯏꯅ, "ꯋꯥꯐꯝꯗꯣ ꯍꯧꯗꯣꯛꯂꯝꯕ ꯐꯥꯎꯕꯗꯤ ꯌꯥꯏꯗꯅ ꯏꯃꯥ꯫" "ꯍꯧꯗꯣꯛꯂꯒ ꯀꯩꯗꯧꯗꯣꯏꯅꯣ?" ꯃꯃꯥꯒꯤ ꯃꯇꯧ ꯂꯣꯏꯅ ꯈꯪꯕꯅ ꯀꯩꯝꯇ ꯈꯟꯅꯗ꯭ꯔꯦ꯫ ꯅꯨꯃꯤꯠ ꯈꯔꯅꯤꯒꯤ ꯃꯇꯨꯡꯅꯤ꯫ ꯁꯤꯅꯥꯁꯨ ꯃꯧ ꯑꯣꯏꯅ ꯂꯥꯛꯂꯤ꯫ ꯁꯤꯅꯥ ꯍꯥꯏꯔꯤꯕ ꯑꯁꯦ ꯋꯥꯇ ꯄꯥꯗꯅ ꯂꯩꯕ, ꯃꯃꯥ ꯃꯄꯥꯅ ꯊꯕꯛ ꯇꯧꯍꯟꯗꯕ, ꯌꯨꯝꯒꯤ ꯊꯕꯛ ꯏꯪꯈꯥꯡ ꯀꯩꯝꯇ ꯍꯩꯇꯕꯤ ꯅꯨꯄꯤꯅꯤ꯫ ꯋꯥꯇ ꯄꯥꯗ꯭ꯔꯦ ꯍꯥꯏꯕꯒꯤꯗꯃꯛꯇ ꯍꯥꯏꯅꯕ ꯆꯠꯈꯤꯕꯅꯤ ꯃꯦꯝꯃꯅ꯫ ꯑꯌꯨꯛꯀꯤ ꯃꯇꯝꯅꯤ, ꯁꯤꯅꯥ ꯍꯧꯖꯤꯛ ꯐꯥꯎꯕ ꯍꯧꯒꯠꯇ꯭ꯔꯤ꯫ ꯑꯌꯥꯝꯕ ꯊꯕꯛ ꯃꯈꯩ ꯏꯕꯦꯝꯆꯥꯅ ꯃꯆꯥ ꯑꯗꯨ ꯄꯣꯗꯨꯅ ꯇꯧꯔꯤ꯫ ꯃꯦꯝꯃꯁꯨ ꯁꯤꯅꯥꯅ ꯍꯧꯒꯠꯂꯛꯇꯕ ꯑꯗꯣ ꯀꯔꯤ ꯑꯃꯠꯇ ꯍꯥꯏꯗꯦ꯫ ꯑꯉꯥꯡ ꯄꯣꯗꯨꯅ ꯊꯕꯛ ꯇꯧꯔꯤꯕ ꯏꯕꯦꯝꯆꯥꯗ ꯑꯗꯨꯃꯛ ꯄꯥꯈꯣꯟ ꯁꯤꯔꯛꯂꯤ꯫ "ꯑꯥꯏ, ꯏꯕꯦꯝꯆꯥ, ꯆꯠꯂꯨ, ꯆꯠꯂꯨ꯫ ꯃꯧ ꯑꯇꯣꯝꯕꯤꯗꯣ ꯍꯧꯒꯠꯂꯣꯌꯨ꯫ ꯆꯥ ꯂꯣꯟꯗꯨꯅꯅꯦ, ꯏꯃꯧꯒ ꯑꯩꯒꯒꯤ ꯄꯨꯊꯣꯛꯂꯛꯎ꯫" "ꯏꯃꯥ, ꯃꯁꯥꯁꯨ ꯏꯔꯨꯗꯅ ꯆꯥ ꯀꯃꯥꯏ ꯄꯤꯊꯛꯇꯣꯏꯅꯣ?" ꯏꯕꯦꯝꯆꯥꯅ ꯑꯗꯨꯃꯥꯏꯅ ꯈꯨꯝꯂꯛꯄ ꯑꯗꯨꯗ ꯏꯅꯥꯛꯈꯨꯟꯕꯤ ꯃꯃꯧꯒꯤ ꯃꯤꯆꯪꯗ ꯆꯪꯗꯨꯅ, "ꯅꯆꯤꯟꯗꯣ ꯌꯥꯝ ꯈꯨꯝꯒꯅꯨ꯫ ꯑꯋꯨꯟꯄꯣꯠ ꯃꯌꯥꯝꯗꯣ ꯅꯃꯤꯠꯇꯨꯅ ꯎꯔꯕ ꯅꯠꯇ꯭ꯔꯣ? ꯅꯪ ꯀꯩ ꯄꯨꯔꯛꯀꯦ, ꯍꯥ? ꯅꯪꯅꯦ, ꯌꯥꯝ ꯌꯦꯡꯁꯤꯜꯂꯛꯀꯅꯨ꯫" ꯋꯥꯍꯩ ꯑꯗꯨꯗ ꯈꯖꯤꯛ ꯅꯨꯡꯉꯥꯏꯖꯗꯦ, ꯑꯗꯨꯕꯨ ꯀꯩꯝꯇ ꯈꯟꯗꯕ ꯁꯥꯗꯨꯅ ꯁꯤꯅꯥꯕꯨ ꯍꯧꯗꯣꯛꯄ ꯆꯠꯈ꯭ꯔꯦ꯫ "ꯃꯧ ꯑꯇꯣꯝꯕꯤ, ꯃꯧ ꯑꯇꯣꯝꯕꯤ, ꯅꯪꯕꯨ ꯍꯧꯒꯠꯂꯣꯅꯦ꯫" ꯇꯣꯝꯆꯥ ꯉꯔꯥꯡ ꯋꯥꯈꯤꯕꯅ ꯍꯧꯒꯠꯄ ꯉꯝꯗꯕꯅꯤ, ꯑꯗꯨꯕꯨ ꯃꯇꯩꯃꯒꯤ ꯈꯣꯟꯖꯦꯜ ꯑꯗꯨꯗ ꯃꯤꯀꯞ ꯊꯣꯛꯂꯛꯏ꯫ "ꯏꯇꯩꯃ, ꯀꯩ ꯍꯥꯏꯒꯦ?" "ꯑꯇꯣꯝꯕꯤꯗꯣ ꯍꯧꯒꯠꯂꯣꯅꯦ, ꯃꯇꯝꯁꯦ ꯌꯥꯗ꯭ꯔꯦ꯫" ꯇꯣꯝꯆꯥ ꯃꯥꯒꯤ ꯅꯨꯄꯤ ꯑꯗꯣ ꯍꯧꯗꯣꯛꯏ꯫ "ꯇꯥꯕ꯭ꯔꯣ? ꯇꯥꯕ꯭ꯔꯣ? ꯍꯧꯒꯠꯂꯣꯅꯦ꯫ ꯏꯀꯥꯏꯗ꯭ꯔꯣ ꯅꯪꯕꯣ? ꯑꯁ, ꯏꯀꯥꯏ ꯑꯋꯣꯏꯕ꯫ ꯑꯩꯗꯤ ꯑꯣꯟꯊꯣꯛꯅ ꯏꯀꯥꯏꯈ꯭ꯔꯦ꯫ ꯍꯧꯒꯠꯂꯣ ꯍꯥꯏꯕꯅꯦ꯫" ꯇꯨꯝꯂꯨꯕꯒꯤ ꯈꯣꯟꯖꯦꯜ ꯑꯗꯣ ꯏꯁꯦꯡ ꯁꯦꯡꯗꯅ, "ꯀꯔꯤꯗ ꯏꯀꯥꯏꯔꯤꯅꯣ?" "ꯑꯩꯅꯅꯦ, ꯐꯨꯔꯛꯇ꯭ꯔꯤꯉꯩꯗ ꯍꯧꯒꯠꯂꯣ, ꯊꯨꯅ ꯍꯧꯒꯠꯂꯣ꯫" ꯑꯁꯥꯎꯕ ꯈꯣꯟꯐꯝꯗ ꯍꯥꯏꯔꯛꯄ ꯑꯗꯨꯗ ꯁꯤꯅꯥꯗꯣ ꯍꯀꯥꯝꯒ ꯋꯥ ꯋꯥ ꯆꯟꯗꯨꯅ ꯍꯧꯒꯠꯂꯛꯏ꯫ "ꯏꯇꯩꯃꯒꯤ ꯃꯥꯡꯗꯅꯦ, ꯅꯃꯥꯏꯗꯣ ꯏꯀꯥꯏꯗ꯭ꯔꯥ ꯍꯥꯏꯕꯅꯦ꯫" "ꯅꯣꯏ ꯏꯇꯩꯃꯒ ꯑꯩꯒ ꯃꯥꯟꯅꯗꯦ꯫ ꯑꯩꯒꯤ ꯀꯨꯁꯤꯅꯦ, ꯏꯄꯥꯝꯗ ꯍꯟꯈꯣꯔꯥ?" ꯐꯦꯜ ꯍꯥꯏꯗꯣꯛꯇꯨꯅ ꯆꯠꯈꯤ꯫ ꯇꯣꯝꯆꯥ ꯃꯊꯟꯇ ꯁꯣꯜꯍꯧꯏ꯫ "ꯐꯖꯗꯧꯔꯤꯗꯅ, ꯏꯃꯨꯡꯁꯦ ꯂꯥꯜ ꯍꯧꯗꯣꯔꯦ꯫" ꯅꯨꯡꯇꯤꯒꯤ ꯁꯤꯅꯥꯗꯣ ꯊꯦꯡꯅ ꯊꯦꯡꯅ ꯍꯧꯒꯠꯂꯤ꯫ ꯃꯅꯦꯝ ꯃꯦꯝꯃꯅꯁꯨ ꯃꯃꯧ ꯅꯨꯄꯤ ꯏꯅꯥꯛ ꯈꯨꯟꯕꯅꯤ ꯍꯥꯏꯗꯨꯅ ꯆꯩ ꯉꯥꯡꯕ ꯇꯧꯗꯦ꯫ ꯊꯕꯛꯁꯨ ꯃꯅꯥ ꯑꯃ ꯐꯥꯎꯕ ꯌꯥꯎꯍꯟꯗꯦ꯫ ꯏꯃꯣꯜ ꯃꯣꯜꯂꯤ꯫ ꯃꯁꯤꯗ ꯄ꯭ꯔꯦꯃꯤꯗꯤ ꯃꯁꯥꯒꯤ ꯈꯔ ꯂꯥꯡꯖꯕꯒ ꯍꯩꯅꯗꯕꯅ ꯂꯣꯏꯔꯦ꯫ ꯑꯗꯨꯕꯨ ꯋꯥꯗꯤ ꯉꯥꯡꯗꯦ꯫ ꯅꯨꯃꯤꯠ ꯑꯁꯦ ꯆꯥꯎꯊꯣꯏ ꯃꯊꯟꯇ ꯂꯧ ꯈꯥꯎꯕ ꯆꯠꯀꯗꯕ ꯅꯨꯃꯤꯠꯅꯤ꯫ ꯊꯣꯛꯅꯕꯅꯤ ꯍꯥꯏꯗꯨꯅ ꯊꯣꯡ ꯑꯗꯣ ꯍꯥꯡꯗꯣꯛꯂꯛꯂꯤ꯫ ꯃꯆꯥꯅꯨꯄꯥ ꯑꯗꯣ ꯊꯦꯝꯕ ꯌꯥꯗ ꯀꯟꯅ ꯀꯞꯂꯤ꯫ ꯆꯠꯈꯤꯅꯨ ꯍꯥꯏꯗꯨꯅ ꯃꯐꯤ ꯄꯥꯏꯗꯨꯅ ꯌꯥꯜꯂꯤ꯫ ꯑꯗꯨꯕꯨ ꯆꯥꯎꯊꯣꯏꯅ ꯃꯆꯥꯕꯨ ꯊꯝꯕꯤꯔꯝꯗꯨꯅ ꯊꯣꯛꯈꯤ꯫ "ꯏꯆꯦ, ꯀꯩꯗꯧꯔꯒꯦ ꯑꯉꯥꯡꯅ ꯀꯟꯅ ꯀꯞꯈ꯭ꯔꯤꯕꯗꯨꯕꯣ?" "ꯄ꯭ꯔꯦꯃꯤ, ꯏꯆꯦꯁꯦ ꯉꯁꯤꯗꯤ ꯀꯩꯅꯣꯝꯃ ꯏꯇꯧ ꯇꯧꯏ꯫ ꯍꯥꯏꯐꯝ ꯈꯪꯗꯦꯅꯦ꯫ ꯅꯥꯎꯕꯁꯦ ꯉꯁꯤꯗꯤ ꯃꯄꯥꯅ ꯆꯠꯊꯣꯛꯂꯝꯗꯥꯏꯗ ꯈꯥꯝꯕ ꯌꯥꯗꯗꯅꯅꯦ, ꯃꯄꯥꯒꯤ ꯃꯐꯤ ꯄꯥꯏꯗꯨꯅ ꯆꯠꯈꯤꯅꯨ ꯍꯥꯏꯕꯒꯨꯝꯅ ꯀꯞꯄꯤꯅꯦ꯫" "ꯀꯩꯁꯨ ꯇꯧꯔꯣꯏꯗ, ꯏꯆꯦ, ꯀꯥ ꯍꯦꯟꯅ ꯈꯟꯖꯤꯟꯒꯅꯨ꯫" ꯌꯨꯝ ꯑꯗꯨꯗ ꯀꯅꯥ ꯑꯃꯠꯇ ꯂꯩꯇꯦ꯫ ꯉꯥꯏꯍꯥꯛ ꯂꯩꯔꯕ ꯇꯨꯡꯗ ꯅꯨꯄꯥ ꯑꯃ ꯇꯥꯍꯥ ꯇꯥꯍꯥ ꯆꯦꯜꯂꯛꯇꯨꯅ ꯀꯧꯔꯛꯏ, "ꯀꯅꯥ ꯀꯅꯥ ꯂꯩꯒꯦ? ꯏꯃꯥ! ꯏꯕꯦꯝꯃ! ꯇꯣꯝꯆꯥ! ꯏꯆꯦ! ꯀꯅꯥꯝ ꯂꯩꯇꯕ꯭ꯔꯣ?" ꯈꯣꯟꯖꯦꯜ ꯑꯗꯨꯗ ꯇꯨꯝꯗꯨꯅ ꯂꯩꯔꯝꯕ ꯏꯕꯦꯝꯆꯥ ꯑꯃꯗꯤ ꯄ꯭ꯔꯦꯃꯤ ꯑꯗꯣ ꯃꯤꯀꯞ ꯊꯣꯛꯂꯛꯇꯨꯅ ꯊꯣꯛꯂꯛꯏ꯫ "ꯀꯩꯗꯧꯔꯦ ꯗꯥꯗꯥ?" "ꯆꯥꯎꯊꯣꯏꯗꯣ ꯂꯧꯕꯨꯛꯇ ꯇꯥꯗꯨꯅ ꯂꯩꯔꯝꯂꯦ꯫ ꯈꯔ ꯊꯨꯅ ꯂꯥꯛꯑꯣ꯫ ꯃꯤ ꯃꯌꯥꯝ ꯑꯃ ꯆꯪꯗꯨꯅꯅꯦ ꯂꯥꯏꯀꯠꯅꯍꯧꯏ꯫" ꯋꯥꯐꯝ ꯑꯗꯨꯗ ꯏꯕꯦꯝꯆꯥꯗꯤ ꯋꯥꯟꯊꯈ꯭ꯔꯦ꯫ ꯃꯇꯥꯡ ꯆꯥꯅ ꯇꯣꯝꯆꯥꯗꯣ ꯍꯜꯂꯛꯂꯦ꯫ ꯄꯥꯎ ꯑꯗꯨ ꯇꯥꯕꯗ ꯇꯣꯝꯆꯥ ꯍꯣꯠꯇꯅ ꯆꯦꯟꯈꯤ꯫ ꯑꯗꯨꯕꯨ ꯃꯥꯅ ꯌꯧꯔꯛꯄ ꯃꯇꯝꯗꯗꯤ ꯃꯌꯥꯝꯕꯒꯤ ꯊꯋꯥꯏꯗꯒꯤ ꯍꯛꯆꯥꯡ ꯑꯗꯨ ꯈꯥꯏꯅꯗꯨꯅ ꯂꯩꯔꯝꯂꯦ꯫ ꯎꯄꯥꯏ ꯂꯩꯇ ꯇꯣꯝꯆꯥꯗꯣ ꯀꯞꯂꯝꯃꯤ꯫ ꯃꯇꯝ ꯈꯔ ꯍꯧꯖꯤꯟꯈ꯭ꯔꯦ꯫ ꯃꯄꯨꯔꯣꯏꯕ ꯂꯩꯇ꯭ꯔꯕꯗ ꯃꯅꯦꯝꯅ ꯏꯕꯦꯝꯆꯥꯗ ꯃꯆꯥꯕꯨ ꯃꯥꯅ ꯍꯥꯠꯄꯅꯤ ꯍꯥꯏꯗꯨꯅ ꯇꯣꯏꯅ ꯇꯣꯏꯅ ꯄꯟꯕ, ꯑꯣꯠꯄ ꯍꯦꯟꯃꯟꯕꯗꯒꯤ ꯏꯕꯦꯝꯆꯥꯗꯣ ꯃꯌꯨꯝ ꯃꯥꯏꯀꯩꯗ ꯍꯟꯈꯤ꯫ ꯏꯕꯦꯝꯆꯥ ꯂꯩꯇ꯭ꯔꯕꯗ ꯌꯨꯝꯒꯤ ꯊꯕꯛ ꯇꯧꯕꯤꯅꯤꯡꯉꯥꯏ ꯂꯩꯇꯕꯅ ꯄ꯭ꯔꯦꯃꯤꯕꯨ ꯃꯌꯨꯝꯗ ꯀꯧꯁꯤꯟꯗꯨꯅ ꯃꯤꯅꯥꯏꯒꯨꯝꯅ ꯁꯤꯖꯤꯟꯅꯔꯛꯏ꯫ ꯃꯇꯧ ꯑꯗꯨꯗ ꯆꯤꯡꯈꯩꯁꯨ ꯁꯥꯎꯕ ꯍꯦꯟꯃꯟꯕꯅ ꯃꯃꯥꯒ ꯈꯠꯅꯗꯨꯅ ꯃꯌꯨꯝ ꯊꯥꯗꯣꯛꯇꯨꯅ ꯄ꯭ꯔꯦꯃꯤꯒꯤ ꯃꯄꯥꯝ ꯃꯅꯥꯛꯇ ꯍꯤꯡꯈꯣꯜ ꯑꯃ ꯂꯧꯗꯨꯅ ꯂꯩꯈꯤ꯫ ꯁꯣꯝꯗ ꯁꯤꯅꯥ ꯑꯃꯗꯤ ꯃꯦꯝꯃ ꯇꯣꯏꯅ ꯇꯣꯏꯅ ꯈꯠꯅꯔꯝꯃꯤ꯫ "ꯑꯍꯟꯅꯤ ꯍꯥꯏꯗꯅꯕꯨ ꯑꯩꯅꯅꯦ ꯐꯨꯔꯛꯂꯣꯏ ꯀꯥꯏꯅꯒꯅꯦ ꯈꯟꯒꯅꯨ꯫ ꯑꯉꯥꯡ ꯅꯪꯅꯁꯨ ꯑꯗꯨꯝꯅ ꯅꯃꯥ ꯑꯣꯏꯔꯤꯕ ꯑꯩꯉꯣꯟꯗ ꯍꯥꯏꯔꯕꯗꯤꯅꯦ, ꯅꯃꯥ ꯅꯄꯥꯅꯅꯦ ꯇꯥꯛꯄꯤ ꯇꯝꯕꯤꯔꯛꯇꯕ꯭ꯔꯣ? ꯅꯪꯒꯨꯝꯕꯅꯁꯨ ꯑꯩꯒꯤ ꯏꯃꯥ ꯏꯄꯥꯕꯨ ꯄꯟꯕ ꯁꯥꯔꯗꯅ꯫" ꯃꯅꯦꯝ ꯑꯣꯏꯔꯤꯕꯤ ꯃꯦꯝꯃꯕꯨ ꯃꯁꯝ ꯑꯗꯨ ꯄꯥꯏꯗꯨꯅ ꯂꯥꯛꯇꯅ ꯆꯤꯡꯗꯨꯅ ꯐꯨꯏ꯫ ꯇꯣꯝꯆꯥꯗꯤ ꯃꯌꯨꯝꯗ ꯍꯜꯂꯛꯈꯤꯗ꯭ꯔꯕꯅꯤ꯫ ꯃꯍꯥꯛ ꯇꯁꯦꯡꯅ ꯌꯨꯝ ꯑꯗꯨꯗ ꯂꯩꯅꯤꯡꯗꯕꯅꯤ꯫ ꯊꯕꯛ ꯃꯐꯝꯗ ꯑꯗꯨꯃꯛ ꯂꯩꯈꯤ꯫ ꯃꯃꯧ ꯑꯇꯣꯝꯕꯤ ꯁꯤꯅꯥꯗꯨ ꯅꯣꯡꯃꯇ ꯊꯕꯛ ꯁꯨꯗꯦ꯫ ꯃꯦꯝꯃꯅ ꯊꯕꯛ ꯄꯨꯝꯅꯃꯛ ꯇꯧꯏ꯫ ꯃꯍꯥꯛꯀꯤ ꯃꯆꯥꯅꯨꯄꯤ ꯑꯗꯨ ꯐꯥꯎꯕ ꯃꯍꯥꯛꯅ ꯁꯦꯟꯅꯗꯦ, ꯃꯦꯝꯃꯅ ꯁꯦꯟꯅꯩ꯫ ꯃꯁꯨꯁꯤꯡ ꯑꯗꯣ ꯍꯧꯖꯤꯛꯇꯤ ꯂꯣꯏꯅꯃꯛ ꯅꯨꯡꯁꯤꯕ ꯐꯥꯎꯔꯛꯂꯝꯃꯤ꯫ ꯑꯗꯨꯕꯨ ꯃꯇꯝꯗꯤ ꯍꯦꯜꯂꯦ, ꯎꯄꯥꯏꯗꯤ ꯂꯩꯇ ꯑꯋꯥꯕ ꯑꯗꯣ ꯈꯥꯡꯉꯤ꯫ ꯅꯤꯡꯉꯝꯗꯕꯁꯨ ꯐꯥꯎꯔꯤ꯫ ꯃꯍꯥꯛꯅ ꯃꯃꯧꯁꯤꯡ ꯑꯗꯨꯗ ꯇꯧꯈꯤꯕ ꯃꯌꯥꯝ ꯑꯗꯨꯅ ꯅꯤꯡꯉꯝꯗꯅ ꯃꯄꯨꯟꯁꯤ ꯆꯨꯞꯄ ꯁꯤꯅꯥꯒꯤ ꯃꯈꯥꯗ ꯂꯩꯈꯤ꯫ ꯑꯗꯨꯒ ꯃꯃꯧꯁꯤꯡ ꯑꯗꯨꯗꯤ ꯉꯝꯅ ꯉꯝꯅꯕ ꯍꯣꯠꯅꯗꯨꯅ ꯅꯨꯡꯉꯥꯏꯅ ꯃꯆꯥꯁꯤꯡ ꯑꯗꯨꯒ ꯃꯄꯨꯔꯣꯏꯕꯒ ꯇꯧꯗꯨꯅ ꯅꯨꯡꯉꯥꯏꯅ ꯄꯥꯟꯈꯤ꯫